ꯗꯤꯁꯇ꯭ꯔꯤꯛꯁꯤꯡꯗꯒꯤ ꯈꯨꯠꯂꯥꯏ 33 ꯁꯔꯦꯟꯗꯔ ꯇꯧꯔꯛꯈ꯭ꯔꯦ ꯍꯥꯏꯅ ꯃꯅꯤꯄꯨꯔ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯄꯥꯎ ꯑꯃꯅ ꯐꯣꯡꯗꯣꯔꯛꯂꯤ꯫ ꯄꯥꯎ ꯑꯁꯤꯅ ꯃꯈꯥ ꯇꯥꯔꯗꯨꯅ ꯍꯥꯏ, ꯆꯨꯔꯆꯥꯟꯗꯄꯨꯔ, ꯊꯧꯕꯥꯜ, ꯏꯝꯐꯥꯜ ꯏꯁ꯭ꯠ, ꯏꯝꯐꯥꯜ ꯋꯦꯁ꯭ꯠ ꯑꯃꯗꯤ ꯕꯤꯁꯅꯨꯄꯨꯔ ꯗꯤꯁꯇ꯭ꯔꯤꯛꯇꯒꯤ ꯈꯨꯠꯂꯥꯏꯁꯤꯡ ꯑꯗꯨ ꯁꯔꯦꯟꯗꯔ ꯇꯧꯔꯛꯈꯤꯕꯅꯤ ꯍꯥꯏꯔꯤ꯫ ꯆꯨꯔꯆꯥꯟꯗꯄꯨꯔ ꯗꯤꯁꯇ꯭ꯔꯤꯛꯀꯤ ꯆꯨꯔꯆꯥꯟꯗꯄꯨꯔ PSꯇ ꯁꯔꯦꯟꯗꯔ ꯇꯧꯔꯛꯄ ꯈꯨꯠꯂꯥꯏꯁꯤꯡ ꯑꯗꯨꯗꯤ DBBL made in India ꯑꯅꯤ, .303 ꯔꯥꯏꯐꯜ ꯑꯃꯗꯤ ꯃꯦꯒꯥꯖꯤꯟ ꯑꯃ, SLR rifle 7.62 mm 1A1 ꯑꯃ ꯑꯃꯗꯤ ꯃꯦꯒꯥꯖꯤꯟ ꯑꯃ, .303 ꯔꯥꯏꯐꯜ ꯑꯃ, ꯃꯦꯒꯥꯖꯤꯟ ꯑꯃ, M4A4 carbine property of US government 5.56 mm ꯑꯃ, ꯂꯣꯀꯦꯜ ꯃꯦꯗ ꯁ꯭ꯇꯦꯟ ꯒꯟ ꯑꯃ, .303 rifle body number 714K 1949 number 1 MK3 ꯑꯃ, ꯂꯥꯏꯚ ꯔꯥꯎꯟ ꯃꯉꯥ, ꯂꯣꯀꯦꯜ ꯃꯦꯗ ꯄꯝꯄꯤ ꯑꯍꯨꯝ, .303 ꯔꯥꯏꯐꯜ ꯃꯣꯗꯤꯐꯥꯏꯗ ꯁꯣꯔꯠ ꯕꯦꯔꯦꯜ ꯑꯃ, ꯁ꯭ꯃꯣꯜ ꯄꯝꯄꯤ ꯂꯣꯀꯦꯜ ꯃꯦꯗ ꯑꯃ, ꯂꯣꯏꯅꯅ ꯔꯥꯎꯟ ꯇꯔꯨꯛ, ꯋꯥꯀꯤ ꯇꯣꯀꯤ ꯁꯦꯠ ꯑꯍꯨꯝ, ꯃꯦꯒꯥꯖꯤꯟ ꯄꯥꯎꯆ ꯚꯦꯁ꯭ꯠ ꯃꯔꯤ, .303 ꯂꯥꯏꯚ ꯔꯥꯎꯟꯁ ꯃꯉꯥ ꯑꯃꯗꯤ ꯂꯣꯀꯦꯜ ꯃꯦꯗ ꯍꯦꯟ ꯒ꯭ꯔꯦꯅꯦꯗ ꯑꯅꯤ꯫ ꯊꯧꯕꯥꯜ ꯗꯤꯁꯇ꯭ꯔꯤꯛꯀꯤ 3rd IRBꯗ ꯁꯔꯦꯟꯗꯔ ꯇꯧꯔꯛꯄ ꯈꯨꯠꯂꯥꯏꯁꯤꯡꯗꯤ 9 mm pistol made in Italy ꯑꯃ, 9 mm pistol country ꯃꯦꯗ ꯑꯃ, .32 ꯄꯤꯁꯇꯣꯜ ꯂꯣꯀꯦꯜ ꯀꯟꯇ꯭ꯔꯤ ꯃꯦꯗ ꯑꯃ, ꯃꯦꯒꯥꯖꯤꯟ ꯑꯣꯐ ꯏꯟꯁꯥꯁ LMG ꯑꯃ, ꯏꯟꯁꯥꯁ ꯔꯥꯏꯐꯜ ꯃꯦꯒꯥꯖꯤꯟ ꯑꯃ, ꯗꯕꯜ ꯕꯦꯔꯦꯜ ꯁꯇꯣꯀꯣ ꯒꯟ ꯋꯥꯔꯛꯁ ꯑꯃ, ꯁꯤꯡꯒꯜ ꯕꯦꯔꯦꯜ ꯂꯣꯀꯦꯜ ꯃꯦꯗ ꯑꯃ, ꯗꯕꯜ ꯕꯦꯔꯦꯜ ꯋꯤꯗꯥꯎꯠ ꯕꯠ ꯑꯃ, 36 ꯍꯦꯟ ꯒ꯭ꯔꯦꯅꯦꯗ ꯑꯍꯨꯝ, ꯗ꯭ꯔꯣꯟ ꯕꯣꯝ ꯂꯥꯏꯚ ꯑꯃ, 4 ꯁꯦꯀꯦꯟ ꯗꯤꯇꯣꯅꯦꯇꯔ ꯑꯃ, ꯇ꯭ꯌꯨꯕ ꯂꯣꯟꯆꯔ ꯑꯃ, ꯁ꯭ꯇꯟ ꯒ꯭ꯔꯦꯅꯦꯗ ꯑꯅꯤ, ꯇꯤꯌꯔ ꯁ꯭ꯃꯣꯛ ꯒ꯭ꯔꯦꯅꯦꯗ ꯑꯅꯤ, ꯇꯤꯌꯔ ꯁ꯭ꯃꯣꯛ ꯁ꯭ꯇꯟ ꯁꯦꯜ ꯇꯔꯦꯠ, 38 mm ꯀꯥꯔꯇ꯭ꯔꯤꯖ ꯔꯕꯔ ꯕꯨꯂꯦꯠ ꯑꯅꯤ, ꯋꯥꯀꯤ ꯇꯣꯀꯤ ꯁꯦꯠ ꯃꯉꯥ, BP jacket without plate ꯇꯔꯦꯠ, BP plate ꯇꯔꯨꯛ, ꯃꯜꯇꯤ ꯃꯦꯒꯥꯖꯤꯟ ꯄꯥꯎꯆ ꯑꯃ, ꯑꯦꯡꯀꯜ ꯕꯨꯠ ꯇꯔꯦꯠ, ꯔꯥꯏꯑꯣꯠ ꯁꯤꯜ ꯑꯃ, ꯍꯦꯜꯃꯦꯠ, BP ꯄꯠꯀꯥ ꯇꯔꯦꯠ, ꯁꯤꯡꯒꯜ ꯕꯦꯔꯦꯜ ꯀꯥꯔꯠ ꯂꯥꯏꯚ ꯃꯥꯄꯟ, ꯋꯦꯜ ꯕꯦꯜꯠ ꯑꯃ, .303 CTN cartridge live ꯅꯤꯄꯥꯟ, ꯀꯥꯔꯇ꯭ꯔꯤꯖ 7.62 mm BDR live ꯇꯔꯦꯠ, ꯀꯥꯔꯇ꯭ꯔꯤꯖ 9 mm ꯕꯣꯜ ꯂꯥꯏꯚ ꯅꯤꯄꯥꯟ, ꯀꯥꯔꯇ꯭ꯔꯤꯖ 7.62 into 39 mm SA ꯕꯣꯜ ꯂꯥꯏꯚ 36, ꯀꯥꯔꯇ꯭ꯔꯤꯖ 5.56 mm ꯕꯣꯜ ꯂꯥꯏꯚ 11, ꯁ꯭ꯃꯣꯛ ꯅꯣꯔꯃꯦꯜ ꯑꯃꯅꯤ꯫